ꯑꯣꯐꯤꯁꯇꯀꯣ ꯁꯨꯝ ꯐꯝꯃꯒ ꯑꯌꯨꯛꯇꯩ ꯅꯨꯡꯗꯥꯡꯐꯥꯎ ꯁꯨꯝ ꯐꯝꯃꯒ ꯁꯨꯝ ꯊꯕꯛ ꯇꯧꯔꯒ ꯂꯩꯕꯁꯦ ꯑꯩꯒꯤ ꯃꯁꯜꯁꯤꯡꯁꯦ ꯁꯨꯝ ꯀꯟꯖꯟꯕꯩ ꯇꯥꯏꯞꯇ ꯇꯧꯋꯦꯕ, ꯈꯪꯕ꯭ꯔꯥ? ꯑꯗꯨꯗ ꯑꯩꯁꯦ ꯀꯩꯗꯧꯁꯤꯒꯦ ꯁꯨꯝ ꯈꯟꯕꯗ ꯕꯤ-ꯕꯣꯌꯤꯡ ꯍꯥꯏꯅ ꯃꯣꯏ ꯗꯥꯟꯁ ꯐꯣꯝ ꯑꯃ ꯂꯩꯌꯦꯕ ꯃꯣꯏꯒꯤ꯫ ꯑꯗꯣ ꯑꯩꯈꯣꯏ ꯃꯅꯤꯄꯨꯔꯗꯁꯨ ꯍꯧꯖꯤꯛ ꯃꯤ, ꯀ꯭ꯔꯨ, ꯑꯩꯈꯣꯏꯒꯤ ꯒ꯭ꯔꯨꯞ ꯃꯌꯥꯝ ꯑꯃ ꯂꯩ꯫ ꯕꯤ-ꯕꯣꯌꯤꯡ ꯍꯥꯏꯕꯁꯦ ꯍꯧꯈꯤꯕꯁꯦ ꯃꯣꯏꯁꯦ ꯑꯩꯈꯣꯏꯒꯤ ꯑꯃꯦꯔꯤꯀꯥ, ꯑꯩꯈꯣꯏ USAꯗ ꯅꯍꯥꯟꯋꯥꯏ ꯕ꯭ꯂꯦꯛ ꯀꯥꯡꯕꯨꯁꯦ, ꯑꯩꯈꯣꯏꯒꯤ ꯑꯐ꯭ꯔꯤꯀꯟ ꯑꯃꯦꯔꯤꯀꯟ ꯀꯥꯡꯕꯨꯁꯦ, ꯃꯣꯏꯁꯦ 1970 ꯑꯗꯨꯋꯥꯏꯗꯀꯣ, 1970 ꯑꯗꯨꯋꯥꯏꯗ ꯃꯣꯏꯁꯦ ꯑꯩꯈꯣꯏꯒꯤ ꯒꯦꯡꯁꯇꯔꯒꯨꯝꯕꯒꯤ ꯇꯥꯏꯞꯇ ꯃꯣꯏꯁꯦ ꯑꯩꯈꯣꯏꯒꯤ ꯗ꯭ꯔꯒꯀꯤ ꯀꯔꯕꯥꯔꯒꯨꯝꯕ ꯇꯧꯕ, ꯑꯗꯩꯗꯤ ꯃꯣꯏꯁꯦ ꯒꯦꯡ ꯒꯦꯡ ꯀꯣ, ꯃꯣꯏꯒꯤ ꯑꯦꯔꯤꯌꯥ ꯑꯦꯔꯤꯌꯥꯗ ꯒꯦꯡꯁꯦ ꯈꯥꯏꯗꯣꯛ ꯈꯥꯏꯗꯣꯛꯑꯒ ꯃꯣꯏꯁꯦ ꯑꯗꯨꯃꯥꯏꯅ ꯒꯦꯡ ꯍꯥꯟꯅ ꯂꯩꯔꯝꯃꯦꯕ ꯃꯣꯏꯁꯦ꯫ ꯑꯗꯨ ꯃꯤ ꯁꯤꯕ ꯈꯣꯠꯄ ꯌꯥꯝ ꯌꯥꯎꯕ ꯃꯣꯏ, ꯍꯧꯖꯤꯛꯀꯤ ꯃꯣꯏ ꯑꯐ꯭ꯔꯤꯀꯟ ꯑꯃꯦꯔꯤꯀꯟ ꯀꯥꯡꯕꯨꯁꯤꯡꯁꯦ꯫ ꯑꯗ ꯃꯣꯏ ꯃꯔꯛꯁꯤꯗ ꯑꯩꯈꯣꯏꯒꯤ ꯅꯣꯡꯃꯩ ꯄꯥꯏꯕꯒꯨꯝꯕ, ꯗ꯭ꯔꯒꯀꯨꯝꯕ ꯄꯥꯝꯗꯕ ꯃꯤ ꯂꯩꯗꯅ, ꯑꯗꯣ ꯑꯩꯈꯣꯏꯒꯤ ꯅꯍꯥꯟꯋꯥꯏ, ꯍꯧꯖꯤꯛꯀꯤ 1970 ꯁ꯭ꯋꯥꯏꯁꯤꯗ ꯑꯐ꯭ꯔꯤꯀꯥꯟ ꯕꯝꯕꯥꯇꯥ ꯍꯥꯏꯕ ꯀꯩꯅꯣꯝ ꯍꯥꯏꯕ ꯅꯨꯄꯥ ꯑꯃ, ꯃꯥꯅꯀꯣ, ꯃꯥꯅ ꯒ꯭ꯔꯨꯞ ꯑꯃ ꯁꯦꯝꯃꯦꯕ꯫ ꯃꯥꯅ ꯖꯨꯂꯨ ꯅꯦꯁꯟꯅꯦꯕ꯫ ꯖꯨꯂꯨ ꯅꯦꯁꯟ ꯀꯧꯕ ꯃꯥꯅ ꯑꯩꯈꯣꯏꯒꯤ ꯒ꯭ꯔꯨꯞ ꯑꯆꯧꯕ ꯑꯃ ꯁꯦꯝꯃꯦꯕ꯫ ꯍꯣꯏ, ꯖꯨꯂꯨ ꯅꯦꯁꯟꯁꯦ ꯀꯃꯥꯏꯅ ꯇꯧꯒꯦ ꯍꯥꯏꯕꯁꯤꯗ ꯑꯩꯈꯣꯏꯒꯤ ꯏꯁꯩꯒꯨꯝꯕ ꯇꯧꯕ, ꯍꯤꯞ ꯍꯣꯞ ꯍꯧꯔꯛꯈꯤꯕꯁꯦ ꯁꯤꯗꯒꯤ ꯂꯥꯛꯀꯗꯣꯏꯅꯦꯕ ꯍꯤꯞ ꯍꯣꯞꯁꯦ꯫ ꯑꯩꯈꯣꯏꯒꯤ ꯖꯨꯂꯨ ꯅꯦꯁꯟ ꯍꯥꯏꯁꯦ ꯍꯧꯖꯤꯛꯀꯤ ꯕꯝꯕꯥꯇꯥ ꯍꯥꯏꯕ ꯃꯥ ꯅꯨꯄꯥꯁꯤꯅ, ꯃꯥꯅ ꯑꯩꯈꯣꯏꯒꯤ ꯅꯣꯡꯃꯩꯒꯨꯝꯕ ꯀꯥꯞꯊꯠꯅꯕ, ꯑꯗꯒꯤ ꯗ꯭ꯔꯒꯀꯨꯝꯕ ꯀꯔꯕꯥꯔ ꯇꯧꯕꯁꯦ, ꯃꯥꯁꯤꯡ ꯁꯤꯒꯨꯝꯕꯁꯦ ꯅꯠꯇꯕꯤꯗ ꯃꯥꯏ ꯒꯦꯡ ꯃꯌꯥꯝꯁꯦ, ꯑꯩꯈꯣꯏ ꯍꯧꯖꯤꯛꯀꯤ ꯅ꯭ꯌꯨ ꯌꯣꯔꯛꯇ ꯂꯩꯕ ꯃꯣꯏ ꯑꯦꯔꯤꯌꯥ ꯑꯦꯔꯤꯌꯥꯗ ꯂꯩꯕ ꯒꯦꯡ ꯃꯌꯥꯝꯁꯦ ꯃꯥꯅ ꯒ꯭ꯔꯨꯞ ꯑꯃ, ꯃꯥꯅ ꯂꯤꯗꯔ ꯑꯣꯏꯔꯒꯀꯣ, ꯑꯩꯈꯣꯏ ꯃꯥꯅ ꯒ꯭ꯔꯨꯞ ꯑꯃ ꯁꯦꯝꯃꯦꯕ, ꯖꯨꯂꯨ ꯅꯦꯁꯟ ꯍꯥꯏꯅ꯫ ꯍꯧꯖꯤꯛꯀꯤ ꯖꯨꯂꯨ ꯅꯦꯁꯟꯁꯦ ꯁꯦꯝꯕꯗꯒꯤ ꯍꯧꯖꯤꯛꯀꯤ ꯅ꯭ꯌꯨ ꯌꯣꯔꯛꯇ ꯃꯣꯏꯒꯤ ꯑꯩꯈꯣꯏꯒꯤ ꯀꯩꯅꯣ ꯑꯃ, ꯗꯤꯖꯦꯁꯦ, ꯗꯤꯖꯦ ꯑꯍꯥꯟꯕ ꯊꯣꯛꯂꯛꯄꯁꯦ, ꯗꯤꯖꯦ ꯊꯣꯛꯄ ꯍꯧꯔꯛꯄꯁꯦ, ꯃꯣꯏꯒꯤ ꯍꯤꯞ ꯍꯣꯞꯁꯦ ꯑꯗꯨꯒꯤ ꯂꯥꯛꯇꯣꯏꯅꯦꯕ꯫ ꯑꯩꯈꯣꯏ ꯗꯤꯖꯦ ꯏꯍꯥꯟ ꯍꯥꯟꯅ ꯗꯤꯖꯦ ꯍꯥꯟꯅ ꯊꯣꯛꯑꯦꯕ꯫ ꯃꯣꯏꯒꯤ ꯑꯩꯈꯣꯏꯒꯤ ꯗꯤꯖꯦ ꯁ꯭ꯇꯥꯏꯜ ꯑꯃ ꯂꯩꯌꯦꯕ, ꯃꯣꯏꯒꯤ ꯑꯩꯈꯣꯏ ꯁꯨꯃꯥꯏꯅ ꯆꯤꯛꯀꯤ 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 ꯇꯧꯔꯒ ꯈꯦꯠꯄꯤꯁꯦ꯫ ꯁꯤ ꯊꯣꯛꯂꯛꯄꯁꯤꯗ ꯃꯣꯏ ꯗꯤꯖꯦ ꯇꯧꯕ ꯃꯇꯝꯁꯤꯗ ꯃꯣꯏ ꯍꯧꯖꯤꯛꯀꯤ ꯅ꯭ꯌꯨ ꯌꯣꯔꯛꯁꯤꯗ ꯃꯣꯏ ꯄꯥꯔꯇꯤ, ꯀꯩ ꯍꯥꯏꯗꯤꯀꯣ, ꯌꯥꯝ ꯆꯥꯎꯕ ꯄꯥꯔꯇꯤꯗꯤ ꯅꯠꯇꯕ, ꯃꯣꯏꯒꯤ ꯒ꯭ꯔꯨꯞ ꯒ꯭ꯔꯨꯞꯇꯀꯣ, ꯃꯣꯏꯒꯤ ꯖꯦꯃꯤꯡ ꯀꯌꯥ ꯃꯣꯏ ꯍꯥꯏꯔꯒ ꯑꯗꯨꯃꯥꯏꯅ ꯍꯥꯏꯌꯦꯕ꯫ ꯃꯣꯏꯁꯦ ꯖꯒꯥ ꯖꯒꯥꯗ ꯍꯥꯏ ꯗꯤꯖꯦꯁꯦ ꯇꯧꯕꯁꯤꯗ ꯑꯩꯈꯣꯏꯒꯤ ꯍꯧꯖꯤꯛꯀꯤ ꯕꯤ ꯕꯣꯏ ꯍꯥꯏꯕ ꯗꯥꯟꯁ ꯐꯣꯝꯁꯦ, ꯑꯁꯤꯁꯦ ꯗꯤꯖꯦ ꯊꯣꯛꯂꯛꯑ ꯃꯇꯨꯡꯗ ꯍꯧꯖꯤꯛꯀꯤ ꯀꯩꯅꯣꯁꯦ ꯊꯣꯛꯂꯛꯀꯗꯣꯏꯅꯦꯕ, ꯕꯤ ꯕꯣꯏꯤꯡꯁꯦ ꯊꯣꯛꯂꯛꯀꯗꯣꯏꯅꯦꯕ꯫ ꯑꯗꯣ ꯕꯤ ꯕꯣꯏꯤꯡ ꯊꯣꯛꯂꯛꯄꯁꯦ ꯀꯃꯥꯏꯅ ꯊꯣꯛꯂꯛꯀꯦ ꯍꯥꯏꯗ, ꯍꯧꯖꯤꯛꯀꯤ ꯗꯤꯖꯦ ꯇꯧꯔꯒ ꯄꯥꯔꯇꯤ ꯇꯧꯕ ꯖꯒꯥꯁꯦ, ꯁꯤꯗ ꯍꯧꯖꯤꯛꯀꯤ ꯕꯤ ꯕꯣꯏꯤꯡ ꯀꯥꯡꯕꯨꯁꯤꯅ ꯃꯣꯏ ꯗꯥꯟꯁ ꯈꯨꯇꯧ, ꯃꯣꯏꯒꯤ ꯁ꯭ꯇꯥꯏꯜ ꯑꯃ ꯂꯩꯅ ꯎꯪꯉꯒ ꯇꯧꯕꯤ ꯈꯣꯠꯄꯤ ꯇꯧꯕꯁꯦ, ꯁꯤꯁꯦ ꯃꯣꯏꯅ ꯇꯧꯕꯅꯦꯕ꯫ ꯗꯤꯖꯦ ꯈꯣꯡꯕ ꯀꯥꯡꯕꯨꯅ ꯗꯤꯖꯦ ꯈꯣꯡꯒꯅꯤ, ꯑꯗꯨꯒ ꯍꯧꯖꯤꯛꯀꯤ ꯕꯤ ꯕꯣꯏꯤꯡ ꯇꯧꯕ ꯀꯥꯡꯕꯨꯁꯤꯅ ꯕꯤ ꯕꯣꯏꯤꯡ ꯇꯧꯗꯣꯏꯅꯦꯕ꯫ ꯑꯗꯨꯒ ꯁꯤꯒꯤ ꯁ꯭ꯇꯥꯏꯜꯁꯦ, ꯃꯣꯏꯒꯤ ꯄꯨꯂꯞ ꯁꯤꯒꯤ ꯀꯜꯆꯔꯁꯦ, ꯃꯣꯏꯅ ꯍꯤꯞ ꯍꯣꯞ ꯍꯥꯏꯅ ꯊꯣꯟꯈꯤꯕꯅꯦꯕ꯫ ꯑꯗꯨꯒ ꯍꯧꯖꯤꯛꯀꯤ ꯕꯤ ꯕꯣꯏꯤꯡ ꯍꯥꯏꯁꯦ, ꯕꯤ ꯕꯣꯏꯤꯡꯒꯤ ꯐꯨꯜ ꯐꯣꯝꯁꯦ, ꯃꯣꯏꯁꯦ ꯁꯤꯁꯨ ꯀꯩꯅꯣ ꯁꯨꯃꯥꯏꯅ ꯊꯣꯟꯈꯤꯅ ꯍꯥꯏꯌꯦꯕ, ꯑꯩꯈꯣꯏꯒꯤ ꯕ꯭ꯔꯣꯟꯁ, BRONX ꯍꯥꯏꯕ꯭ꯔꯥ, ꯕ꯭ꯔꯣꯟꯁ ꯍꯥꯏꯕ ꯂꯝ, ꯃꯣꯏꯒꯤ ꯑꯦꯔꯤꯌꯥꯅꯦꯕ ꯕ꯭ꯔꯣꯟꯁ ꯍꯥꯏꯁꯦ꯫ ꯑꯩꯈꯣꯏꯒꯤ ꯅ꯭ꯌꯨ ꯌꯣꯔꯛꯇ ꯂꯩꯕ ꯑꯦꯔꯤꯌꯥ ꯑꯃꯅꯦꯕꯀꯣ, ꯕ꯭ꯔꯣꯡꯁ ꯍꯥꯏꯕ꯫ ꯕ꯭ꯔꯣꯡꯁ ꯍꯥꯏꯕ ꯖꯒꯥꯁꯤꯗꯒꯤꯅꯦꯕ ꯃꯣꯏ ꯍꯧꯖꯤꯛꯀꯤ ꯕꯤ-ꯕꯣꯌꯤꯡꯒꯤ ꯗꯥꯟꯁ ꯐꯣꯝꯁꯦ ꯊꯣꯛꯂꯛꯈꯤꯕꯁꯦ꯫ ꯑꯗꯨꯅ ꯃꯌꯥꯝꯅ ꯁꯨꯝ ꯁꯤꯗꯒꯤ ꯕ꯭ꯔꯣꯡꯁꯁꯤꯗ ꯖꯒꯣꯏ ꯁꯥꯕ ꯀꯩꯅꯣ, ꯌꯨꯠ ꯃꯌꯥꯝ ꯂꯩꯇꯥꯏꯅꯦꯀꯣ, ꯌꯨꯠ ꯃꯌꯥꯝꯁꯤꯅ ꯐꯣꯝ ꯇꯧꯈꯤꯕ ꯍꯧꯖꯤꯛꯀꯤ ꯗꯥꯟꯁ ꯐꯣꯝꯅꯦ ꯍꯥꯏꯅꯀꯣ, ꯃꯣꯏꯅ ꯕ꯭ꯔꯣꯡꯁ ꯕꯣꯏꯁ ꯍꯥꯏꯅ ꯊꯣꯟꯈꯤꯕꯅꯦꯕ꯫ ꯑꯩꯈꯣꯏꯒꯤ B ꯍꯥꯏꯁꯦ ꯕ꯭ꯔꯣꯡꯁ ꯕꯣꯏ ꯍꯥꯏꯅꯦ, ꯕ꯭ꯔꯣꯡꯁ ꯕꯣꯏ ꯗꯥꯟꯁꯅꯦꯕ ꯑꯁꯦꯡꯕꯁꯦ꯫ ꯑꯗ ꯑꯗꯨꯒꯤ ꯃꯇꯨꯡꯗꯕꯨꯗꯤ ꯃꯣꯏꯅ ꯕ꯭ꯔꯦꯛ ꯗꯥꯟꯁ ꯀꯥꯏꯅ, ꯑꯗꯨꯃꯥꯏꯅ ꯕ꯭ꯔꯦꯛ ꯍꯥꯏꯗꯤ ꯍꯧꯖꯤꯛꯀꯤ DJ ꯁ꯭ꯇꯥꯏꯜꯁꯦ ꯑꯩꯈꯣꯏꯒꯤ ꯈꯣꯡꯕ ꯃꯇꯝꯗ ꯇꯧꯕ ꯃꯣꯏ ꯃꯔꯛ ꯃꯔꯛꯇ ꯕ꯭ꯔꯦꯛ ꯑꯃꯃꯝ ꯄꯤꯕꯅꯦꯕ꯫ ꯑꯗꯨꯅ ꯕ꯭ꯔꯦꯛ ꯗꯥꯟꯁ ꯀꯥꯏꯅ ꯑꯗꯨꯃꯥꯏꯅꯁꯨ ꯍꯥꯏꯕꯁꯨ ꯀꯣꯟꯅ ꯍꯥꯏꯔꯛꯄꯁꯨ ꯌꯥꯎꯋꯦ꯫ ꯑꯁꯦꯡꯕꯗꯤ ꯈ꯭ꯋꯥꯏ ꯐꯥꯔꯁꯁꯦ ꯕ꯭ꯔꯣꯡꯁ ꯕꯣꯏꯅ ꯍꯥꯏꯕꯅꯦꯕ ꯕꯤ-ꯕꯣꯏꯁꯦ꯫ And next, Beauty Jelly on the red drum. Awesome. Hey! Give a big hand for B-Boy Jelly. ꯑꯗꯣ ꯗꯥꯟꯁ ꯇꯧꯕꯁꯦ ꯁꯤ ꯍꯛꯆꯥꯡꯁꯦ ꯅꯨꯡꯉꯥꯏꯌꯦꯕꯀꯣ꯫ ꯑꯗꯩ ꯉꯟꯅ ꯇꯨꯝꯕ ꯌꯥꯏ, ꯑꯗꯩ ꯆꯥꯛꯁꯨ, ꯆꯥꯛ ꯆꯥꯕ ꯌꯥꯏ, ꯐꯖꯅ ꯌꯥꯔꯦ꯫ ꯑꯗꯨꯅ ꯑꯩꯈꯣꯏꯒꯤ ꯄꯨꯛꯁꯦ, ꯄꯨꯛꯀꯨꯝꯕꯁꯨ ꯍꯟꯊꯩꯌꯦꯕ꯫ ꯑꯗꯨꯗꯤ let's go!